ꯈꯕꯔ ꯃꯅꯤꯄꯨꯔ ꯄꯨꯝꯕꯤꯁꯤꯡ ꯆꯥꯎꯊꯣꯛꯑꯦ ꯈꯕꯔ ꯏꯌꯥꯝꯕꯁꯤꯡ ꯈꯕꯔ ꯂꯧꯒꯗ꯭ꯔꯥ ꯏꯁꯤꯡ ꯏꯆꯥꯎꯒꯤ ꯄꯥꯎ ꯌꯥꯎꯈꯤ ꯏꯌꯥꯝꯕ ꯄꯥꯎꯆꯦꯗꯣ ꯑꯝꯇ ꯄꯤꯔꯝꯃꯨ ꯉꯁꯥꯏꯗꯩ ꯉꯥꯏꯔꯤꯕꯅꯤꯅꯦ ꯉꯁꯤꯁꯦ ꯈꯔꯁꯨ ꯊꯦꯡꯗꯣꯛꯈ꯭ꯔꯦ ꯅꯣꯡ ꯆꯨꯕꯅꯤ ꯑꯣ ꯍꯌꯦꯡ ꯉꯥꯜꯂꯣ ꯏꯌꯥꯝꯕꯁꯤ ꯈꯕꯔ ꯂꯧꯕꯤꯒꯗꯕ꯭ꯔꯥ ꯂꯧꯔꯣꯏꯗꯅ ꯑꯩꯕꯨ ꯈꯕꯔꯒ ꯄꯥꯔꯗꯤ ꯑꯃꯨꯛ ꯃꯤꯅ ꯂꯥꯏꯔꯤꯛ ꯍꯩꯇꯕ ꯃꯄꯥꯟ ꯊꯣꯛꯇꯕ ꯑꯁꯦꯡꯕ ꯍꯩꯇꯕꯁꯦ ꯑꯃꯨꯛ ꯈꯪꯈꯤꯗꯅꯀꯣ ꯑꯩ ꯏꯕꯨꯡꯉꯣ ꯈꯕꯔ ꯑꯝꯇ ꯈꯕꯔ ꯍꯥꯞꯄ ꯏꯌꯥꯝꯕ ꯈꯕꯔ ꯑꯃꯈꯛꯇꯪ ꯉꯥꯏꯔꯦ nông cái chuối xin người ta sao nó mà đi sao đi xin để bao nhiêu mình xin nãy ngạc chất bao xuôi sao yeah gari yang tu lu ni ha